ꯍꯜꯂꯣ ꯑꯦꯕ꯭ꯔꯤꯋꯥꯟ, ꯉꯁꯤ ꯚꯤꯗꯤꯑꯣ ꯑꯃ ꯂꯥꯛꯑꯦ꯫ ꯉꯁꯤꯒꯤ ꯍꯤꯟꯖꯥꯡꯁꯤꯅ ꯎꯇꯤ ꯊꯣꯡꯕꯒ ꯑꯗꯒꯤ ꯍꯋꯥꯏ ꯃꯨꯕꯤꯒ ꯏꯔꯣꯟꯕꯅꯦꯕꯀꯣ꯫ ꯁꯤꯗꯅ ꯁꯤꯡꯖꯨ ꯑꯃ ꯂꯩꯔꯦ, ꯑꯗꯨꯒ ꯀꯣꯠꯅꯝꯁꯤꯒ ꯂꯩꯔꯦ꯫ ꯁꯤꯅ ꯉꯥꯅ ꯅꯝꯕ ꯉꯥꯅꯝ, ꯄꯥꯛꯅꯝ ꯅꯠꯇꯦꯕ꯫ ꯑꯗꯨ ꯆꯥꯕ ꯍꯧꯔꯒꯦ꯫ ꯁꯤ ꯍꯥꯟꯅ ꯆꯥꯒꯦ꯫ Ngalamin ko ako. Hindi ko sa akin. Mani. Anh thầm mình bạn. 하와나 우티 통마수 하와이 무비 이런 것도 하와이. 하와이 너무 양 하와이.
ꯆꯥꯔ ꯑꯃꯨꯛ ꯁꯥꯒꯠꯂꯦ ꯑꯗꯣ ꯑꯩ ꯆꯥꯕ ꯂꯣꯏꯔꯦ ꯃꯌꯥꯝ ꯉꯁꯤꯒꯤ ꯏꯟꯖꯥꯡꯁꯦ ꯃꯊꯦꯜꯁꯦ ꯌꯥꯝꯃꯟꯈꯤꯗꯅ ꯍꯥꯏꯗꯤ ꯆꯥꯐꯝ ꯈꯪꯗ꯭ꯔꯦꯕꯀꯣ ꯐꯖꯅ ꯍꯥꯎꯔꯦ ꯉꯁꯤ ꯍꯋꯥꯏ ꯃꯨꯕꯤ ꯏꯔꯣꯟꯕꯅꯦꯕ ꯉꯁꯤꯁꯦ ꯍꯥꯎꯔꯦ ꯌꯥꯝꯅ ꯑꯗꯨꯗꯒꯤ ꯎꯇꯤ ꯊꯣꯡꯕꯁꯦ ꯑꯗꯨꯝ ꯈꯤꯇꯪ ꯑꯣꯏꯅ ꯃꯊꯦꯜ ꯑꯣꯏꯅ ꯍꯥꯞꯄꯅꯦꯕ ꯑꯁꯦꯡꯀꯤ ꯏꯟꯖꯥꯡꯁꯤ ꯁꯤꯅꯦꯕ ꯉꯁꯤꯀꯣ ꯁꯤ ꯍꯥꯏꯔꯒ ꯂꯣꯏꯁꯤꯜꯂꯒꯦ ꯚꯤꯗꯤꯑꯣ ꯁ꯭ꯋꯥꯏꯁꯤꯗ ꯂꯣꯏꯁꯤꯜꯂꯒꯦ ꯃꯊꯪ ꯚꯤꯗꯤꯑꯣ ꯑꯗꯨꯝ ꯊꯦꯡꯅꯔꯁꯤ ꯃꯌꯥꯝ ꯕꯥꯏ